ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯕꯤꯔꯣꯙꯤ ꯂꯨꯆꯤꯡꯕ ꯔꯥꯍꯨꯜ ꯒꯥꯟꯙꯤꯒꯤ ꯃꯅꯤꯄꯨꯔ ꯈꯣꯡꯆꯠ, ꯃꯅꯤꯄꯨꯔꯒꯤ ꯏꯔꯥꯡ ꯂꯣꯏꯁꯤꯟꯅꯕ ꯁꯔꯀꯥꯔꯅ ꯀꯥꯡꯂꯨꯞ ꯑꯅꯤꯒꯤ ꯃꯤꯑꯣꯏꯁꯤꯡꯒ ꯋꯥꯔꯤ ꯁꯥꯕ ꯍꯧꯈꯤꯕ, ꯁꯔꯀꯥꯔꯒꯤ ꯁ꯭ꯀꯤꯝꯁꯤꯡꯒꯤ ꯀꯥꯟꯅꯕꯁꯤꯡ ꯕꯦꯅꯤꯐꯤꯁꯔꯤꯁꯤꯡꯗ ꯌꯦꯟꯊꯣꯛꯈꯤꯕ, ꯃꯅꯤꯄꯨꯔꯒꯤ ꯁꯥꯟꯅ ꯈꯣꯠꯅꯕꯒꯤ ꯏꯟꯐ꯭ꯔꯥꯁ꯭ꯇ꯭ꯔꯛꯆꯔꯁꯤꯡ ꯃꯥꯂꯦꯝꯒꯤ ꯊꯥꯛꯇ ꯁꯦꯝꯒꯠꯅꯕ ꯍꯣꯠꯅꯔꯤ ꯍꯥꯏꯕ ꯁ꯭ꯄꯣꯔꯠꯁ ꯃꯟꯇ꯭ꯔꯤꯒꯤ ꯋꯥꯐꯝ, 24ꯁꯨꯕ ꯅꯦꯁꯅꯦꯜ ꯐꯤꯁ ꯐꯥꯔꯃꯔꯁ ꯗꯦ ꯃꯅꯤꯄꯨꯔꯗꯁꯨ ꯄꯥꯡꯊꯣꯛꯈꯤꯕ ꯑꯃꯁꯨꯡ ꯄꯥꯎꯒꯤ ꯁꯛꯇꯝꯗ ꯑꯩꯈꯣꯏꯒꯤ ꯀꯛꯆꯤꯡ ꯄꯥꯎꯃꯤ ꯅꯣꯡꯃꯥꯏꯊꯦꯝ ꯚꯥꯕꯦꯁꯣꯔꯒꯤ ꯄꯥꯎꯗꯝ꯫ ꯀꯣꯡꯒ꯭ꯔꯦꯁ ꯂꯨꯆꯤꯡꯕ ꯔꯥꯍꯨꯜ ꯒꯥꯟꯙꯤꯒꯤ ꯃꯅꯤꯄꯨꯔ ꯈꯣꯡꯆꯠꯇ ꯅꯤꯡꯊꯧꯀꯥꯕ ꯅꯨꯃꯤꯠꯇ ꯏꯝꯐꯥꯜꯗ ꯊꯨꯡꯂꯈꯤ꯫ ꯃꯍꯥꯛꯀꯤ ꯈꯣꯡꯆꯠ ꯃꯅꯨꯡꯗ ꯖꯤꯔꯤꯕꯥꯝ, ꯆꯨꯔꯆꯥꯟꯄꯨꯔ, ꯕꯤꯁꯅꯨꯄꯨꯔ ꯑꯃꯗꯤ ꯏꯝꯐꯥꯜꯒꯤ ꯇꯣꯉꯥꯟ ꯇꯣꯉꯥꯟꯕ ꯃꯐꯝꯗ ꯍꯥꯡꯕ ꯔꯤꯂꯤꯐ ꯀꯦꯝꯞꯁꯤꯡꯗ ꯆꯪꯗꯨꯅ ꯃꯈꯣꯏꯒꯤ ꯋꯥꯀꯠꯁꯤꯡ ꯇꯥꯈꯤ꯫ ꯇꯨꯡꯗ ꯏꯝꯐꯥꯜꯒꯤ ꯀꯣꯡꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝꯗ ꯁ꯭ꯔꯤ ꯔꯥꯍꯨꯜ ꯒꯥꯟꯙꯤꯅ ꯍꯥꯏ, ꯃꯤꯄꯨꯝ ꯈꯨꯗꯤꯡꯃꯛꯅ ꯁꯥꯟꯇꯤ ꯍꯟꯖꯤꯜꯂꯛꯅꯕ ꯈꯣꯡꯊꯥꯡ ꯑꯣꯏꯅ ꯑꯃꯅ ꯑꯃꯕꯨ ꯊꯥꯖꯅꯕ ꯑꯃꯁꯨꯡ ꯅꯨꯡꯁꯤ ꯆꯥꯟꯅꯕ ꯍꯦꯟꯒꯠꯍꯟꯕ ꯇꯉꯥꯏ ꯐꯗꯦ꯫ ꯔꯥꯖ꯭ꯌ ꯑꯁꯤꯗ ꯍꯧꯖꯤꯛ ꯑꯣꯏꯔꯤꯕ ꯐꯤꯕꯝ ꯑꯁꯤ ꯂꯩꯕꯥꯛ ꯑꯁꯤꯒꯤ ꯃꯐꯝ ꯑꯃꯠꯇꯗ ꯑꯃꯨꯛꯇ ꯑꯣꯏꯈꯤꯗ꯭ꯔꯤ꯫ ꯔꯥꯖ꯭ꯌ ꯑꯁꯤꯒꯤ ꯃꯤꯄꯨꯝ ꯈꯨꯗꯤꯡꯃꯛ ꯑꯁꯥꯎꯕ ꯑꯃꯁꯨꯡ ꯅꯨꯡꯉꯥꯏꯇꯕꯅ ꯊꯨꯝꯍꯠꯂꯦ꯫ ꯃꯍꯥꯛꯅ ꯍꯥꯏ, ꯀꯣꯡꯒ꯭ꯔꯦꯁ ꯗꯣꯜ ꯑꯃꯗꯤ ꯃꯍꯥꯛ ꯃꯁꯥꯃꯛꯅ ꯃꯅꯤꯄꯨꯔꯒꯤ ꯇꯪꯗꯨ ꯂꯩꯇꯥꯗꯕ ꯐꯤꯕꯝ ꯑꯁꯤ ꯑꯊꯨꯕ ꯃꯇꯝꯗ ꯂꯣꯏꯁꯤꯟꯗꯨꯅ ꯁꯥꯟꯇꯤ ꯍꯟꯖꯤꯜꯂꯛꯅꯕ ꯑꯉꯝꯕ ꯊꯥꯛꯇ ꯍꯣꯠꯅꯒꯅꯤ꯫ The entire Manipur is in pain, is suffering, and needs to get out of this suffering as soon as possible. I would request everybody to think about peace, to think about brotherhood, and violence and hatred is not going to get any solution. We've come here to listen to the people of Manipur. The people of Manipur need to be heard. They are in pain, they are in suffering, and the Indian government and everybody who considers himself a patriot must reach out and embrace the people of Manipur and bring peace to Manipur. Pradhan Mantri Narendra Modi ꯃꯅꯤꯄꯨꯔꯗ ꯂꯥꯛꯇꯨꯅ ꯃꯤꯌꯥꯝꯒꯤ ꯋꯥꯀꯠꯁꯤꯡ ꯇꯥꯟꯅꯅꯕ ꯁ꯭ꯔꯤ ꯔꯥꯍꯨꯜ ꯒꯥꯟꯙꯤꯅ ꯑꯥꯄꯤꯜ ꯇꯧꯔꯤ꯫ ꯄ꯭ꯔꯙꯥꯟ ꯃꯟꯇ꯭ꯔꯤꯅ ꯔꯥꯖ꯭ꯌ ꯑꯁꯤꯒꯤ ꯍꯧꯖꯤꯛ ꯑꯣꯏꯔꯤꯕ ꯐꯤꯕꯝ ꯑꯁꯤꯒꯤ ꯌꯦꯡꯗꯨꯅ ꯅꯣꯡꯃ ꯅꯤꯅꯤꯗ ꯑꯣꯏꯔꯕꯁꯨ ꯀꯥꯏꯊꯣꯛꯇꯨꯅ ꯂꯥꯛꯍꯟꯅꯤꯡꯕꯒꯤ ꯑꯄꯥꯝꯕ ꯁ꯭ꯔꯤ ꯒꯥꯟꯙꯤꯅ ꯐꯣꯡꯗꯣꯛꯈꯤ꯫ The Prime Minister come here, listen to the people of Manipur, try and understand what is going on. in Manipur. After all, Manipur is a proud state of the Indian Union, and it's very important that the Prime Minister, especially, even if it wasn't a tragedy, even if there was no tragedy, the Prime Minister should have come to Manipur. And in this huge tragedy, I request the Prime Minister to take one day, 2 days of his time and just come and listen to the people of Manipur. It will comfort the people of Manipur, and we are, as the Congress party, ready to support anything that would improve the situation here. ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯍꯥꯏꯔꯤ, ꯃꯅꯤꯄꯨꯔꯗ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯄꯗ ꯍꯦꯟꯅ ꯈꯨꯃꯥꯡ ꯆꯥꯎꯁꯤꯟꯅꯕ ꯅꯥꯀꯜ ꯑꯅꯤꯃꯛꯀꯤ ꯑꯣꯏꯕ ꯋꯥꯔꯤ ꯁꯥꯕ ꯍꯧꯔꯦ꯫ ꯏꯝꯐꯥꯜꯒꯤ ꯊꯝꯕꯥꯜ ꯁꯪꯂꯦꯟꯗ ꯌꯨꯝꯁꯀꯩꯁ ꯅꯨꯃꯤꯠꯇ ꯂꯣꯏꯁꯤꯟꯈꯤꯕ BJP Manipur ꯄ꯭ꯔꯗꯦꯁꯀꯤ ꯑꯦꯛꯁꯇꯦꯟꯗꯦꯗ ꯁ꯭ꯇꯦꯠ ꯑꯦꯛꯖꯤꯀ꯭ꯌꯨꯇꯤꯚ ꯃꯤꯐꯝꯗ ꯁꯔꯨꯛ ꯌꯥꯔꯨꯔꯕ ꯃꯇꯨꯡ ꯄꯥꯎꯃꯤꯁꯤꯡꯒ ꯎꯅꯕꯗ ꯃꯨꯈ꯭ꯌ ꯃꯟꯇ꯭ꯔꯤꯅ ꯍꯥꯏ, ꯔꯥꯖ꯭ꯌ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯇꯝ ꯀꯨꯏꯅ ꯄꯥꯡꯊꯣꯛꯂꯨꯗ꯭ꯔꯕ ꯃꯤꯐꯝ ꯑꯁꯤꯗ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯒꯤ ꯃꯇꯥꯡꯗ ꯀꯨꯞꯅ ꯈꯟꯅꯈꯤ꯫ ꯂꯣꯏꯅꯅ ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯑꯃꯗꯤ ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍꯒꯤ ꯂꯝꯖꯤꯡ ꯃꯈꯥꯗ ꯏꯔꯥꯡ ꯑꯁꯤꯒ ꯃꯔꯤ ꯂꯩꯅꯅ ꯄꯥꯏꯈꯠꯄ ꯊꯕꯛ ꯊꯧꯔꯝꯁꯤꯡꯒꯤ ꯃꯇꯥꯡꯗ ꯍꯟꯅ ꯌꯦꯡꯁꯤꯟꯈꯤ꯫ ꯃꯍꯥꯛꯅ ꯍꯥꯏ, ꯏꯔꯥꯡ ꯑꯁꯤꯒꯤ ꯋꯥꯔꯣꯏꯁꯤꯟ ꯄꯨꯔꯛꯅꯕ ꯍꯧꯖꯤꯛ ꯅꯥꯀꯜ ꯑꯅꯤꯃꯛꯀꯤ ꯑꯣꯏꯕ ꯋꯥꯔꯤ ꯁꯥꯅꯕꯒꯤ ꯊꯕꯛ ꯆꯠꯊꯕ ꯍꯧꯔꯦ꯫ ꯔꯥꯖ꯭ꯌ ꯑꯁꯤꯗ ꯃꯍꯧꯁꯥꯒꯤ ꯇꯪꯗꯨ ꯂꯩꯇꯥꯕ ꯐꯤꯕꯝ ꯑꯗꯨ ꯈꯨꯃꯥꯡ ꯆꯥꯎꯁꯤꯟꯅ ꯄꯨꯔꯛꯄ ꯉꯝꯅꯕ ꯑꯃꯗꯤ ꯃꯈꯥ ꯇꯥꯅ ꯏꯔꯥꯡ ꯊꯣꯛꯇꯅꯅꯕ ꯃꯤꯐꯝ ꯑꯗꯨꯅ ꯑꯆꯦꯠꯄ ꯐꯤꯔꯦꯞ ꯂꯧꯔꯦ꯫ ꯑꯣꯅꯔꯦꯕꯜ ꯄ꯭ꯔꯥꯏꯝ ꯃꯤꯅꯤꯁꯇꯔꯅ ꯑꯍꯨꯝꯂꯛ ꯁꯨꯕ ꯑꯣꯏꯅ ꯄ꯭ꯔꯥꯏꯝ ꯃꯤꯅꯤꯁꯇꯔ ꯑꯣꯏꯔꯛꯈꯤꯕꯒꯤ ꯑꯩꯈꯣꯏ ꯑꯦꯄ꯭ꯔꯤꯁꯤꯌꯦꯁꯟ ꯇꯧꯏ꯫ ꯑꯗꯨꯒ ꯃꯅꯤꯄꯨꯔꯒꯤ ꯍꯧꯖꯤꯛ ꯑꯣꯏꯔꯤꯕ ꯏꯁꯨꯁꯤ, ꯃꯁꯤꯗꯩꯗ ꯑꯩꯈꯣꯏ ꯅꯥꯀꯜ ꯑꯅꯤꯃꯛꯀꯤ ꯋꯥꯔꯤ ꯋꯥꯇꯥꯏ ꯁꯥꯕꯤꯔꯤ, ꯍꯧꯁꯨ ꯍꯧꯔꯦ, ꯑꯗꯨꯕꯨ ꯍꯦꯟꯅ ꯈꯔ ꯁ꯭ꯄꯤꯗ ꯑꯞ ꯇꯧꯔꯀꯥꯟꯗ ꯑꯊꯨꯕ ꯃꯇꯝꯗ ꯁ꯭ꯇꯦꯠꯁꯤꯗ ꯄꯤꯁ ꯄꯨꯔꯛꯅꯅꯕ, ꯃꯈꯥ ꯇꯥꯅ ꯏꯔꯥꯡ ꯊꯣꯛꯇꯅꯕꯒꯤ ꯁ꯭ꯇꯦꯞ ꯑꯀꯟꯕ ꯂꯧꯈꯠꯃꯤꯟꯅꯅꯕꯒꯤ ꯑꯗꯨꯒꯨꯝꯕꯒꯤ ꯑꯩꯈꯣꯏ ꯔꯤꯖꯣꯂꯨꯁꯟ ꯌꯥꯎꯔꯤ꯫ ꯑꯗꯨꯒ ꯍꯧꯖꯤꯛ ꯍꯧꯖꯤꯛ ꯑꯩꯈꯣꯏ ꯑꯃꯨꯛ ꯍꯦꯟꯅ ꯔꯤꯂꯤꯐ ꯀꯦꯝꯞꯇ ꯀꯩꯗ ꯂꯩꯔꯤꯕ ꯃꯌꯥꯝꯁꯤꯒꯤ ꯐꯤꯕꯝ ꯌꯦꯡꯁꯤꯟꯅꯕ ꯀꯃꯤꯇꯤ ꯑꯃ ꯂꯩ꯫ ꯑꯗꯨꯒ ꯍꯧꯖꯤꯛ ꯁꯕ ꯀꯃꯤꯇꯤ ꯑꯅꯤ ꯑꯍꯨꯝ ꯑꯃꯁꯨ ꯁꯦꯝꯃꯀꯥꯟꯗ ꯀꯦꯝꯞ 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 ꯃꯌꯥꯝꯁꯦ ꯆꯠꯂꯀꯥꯟꯗ ꯀꯔꯤ ꯀꯔꯤ ꯄꯔꯁꯣꯅꯦꯜꯂꯤ ꯏꯟꯇꯔꯦꯛ ꯇꯧꯅꯅꯕꯒꯤ ꯍꯥꯟꯅꯁꯨ ꯇꯧꯔꯤ꯫ ꯐ꯭ꯂꯗ ꯂꯥꯛꯄꯗꯨꯅ ꯃꯇꯦꯛ ꯈꯔ ꯂꯦꯞꯄꯅꯤ꯫ ꯑꯗꯣ ꯑꯃꯨꯛ ꯀꯃꯤꯇꯤꯗꯨ, ꯁꯕ ꯀꯃꯤꯇꯤꯗꯨ ꯈꯔ ꯆꯥꯎꯊꯣꯛꯑꯒ ꯑꯃꯨꯛ ꯍꯟꯅ ꯃꯈꯥ ꯆꯠꯊꯅꯕ ꯑꯗꯨꯒꯨꯝꯕꯁꯤꯡ ꯈꯔ ꯂꯧꯏ꯫ ꯃꯅꯤꯄꯨꯔꯗ ꯄ꯭ꯔꯙꯥꯟ ꯃꯟꯇ꯭ꯔꯤ ꯀꯧꯕ ꯅꯠꯇ꯭ꯔꯒ ꯀꯧꯗꯕ ꯍꯥꯏꯕꯁꯤ ꯐꯤꯕꯝꯒꯤ ꯃꯈꯥ ꯄꯣꯟꯒꯅꯤ꯫ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯗ ꯄ꯭ꯔꯙꯥꯟ ꯃꯟꯇ꯭ꯔꯤ ꯃꯅꯤꯄꯨꯔꯗ ꯂꯥꯛꯐꯝ ꯊꯣꯛꯏ ꯍꯥꯏꯕꯁꯤ ꯀꯣꯡꯒ꯭ꯔꯦꯁ ꯗꯣꯜꯒꯤ ꯑꯣꯏꯕ ꯋꯥꯈꯜꯂꯣꯟꯅꯤ꯫ ꯑꯗꯨꯕꯨ BJPꯒꯤ ꯑꯣꯏꯅꯗꯤ ꯄꯨꯡ 24 ꯄ꯭ꯔꯙꯥꯟ ꯃꯟꯇ꯭ꯔꯤꯒꯤ ꯂꯝꯖꯤꯡ ꯃꯈꯥꯗ ꯊꯕꯛ ꯄꯥꯏꯈꯠꯂꯤ ꯍꯥꯏꯅ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯐꯣꯡꯗꯣꯛꯂꯤ꯫ सर, आने का नहीं आने का कोई सवाल ही नहीं है। जो भी मणिपुर में जो अभी कर रहा है, सिक्योरिटी के मेजर्स हो, रिलीफ का हो, डेवलपमेंट का हो, और आज का बातचीत का जो चल रहा है, पीस दोनों समुदाय के बीच में जो शुरू किया है, ये भी सब ऑनरेबल प्राइम मिनिस्टर के नेतृत्व में हो रहा है। वो सुधारने के बाद में उसका हमने नहीं बोल सकते। We have to solve the issues. We should try from ourselves कि सबको मिल के बात करना वो ज़रूरी है। ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯍꯥꯏꯔꯤ, ꯔꯤꯂꯤꯐ ꯀꯦꯝꯞꯇ ꯑꯋꯥꯕ ꯃꯥꯌꯣꯛꯅꯔꯤꯕ ꯑꯃꯗꯤ ꯊꯋꯥꯏꯅ ꯄꯣꯟꯊꯥ ꯄꯤꯈ꯭ꯔꯕ ꯃꯤꯑꯣꯏ ꯀꯌꯥ ꯑꯁꯤꯅ ꯃꯔꯝ ꯑꯣꯏꯔꯒ ꯂꯩꯕꯥꯛ ꯑꯁꯤꯒꯤ ꯑꯣꯏꯅ ꯑꯆꯧꯕ ꯑꯍꯣꯡꯕ ꯑꯃꯗꯤ ꯇꯨꯡꯒꯤ ꯃꯤꯔꯣꯜꯗ ꯇꯪꯗꯨ ꯂꯩꯇꯥꯕ ꯄꯨꯟꯁꯤ ꯑꯃ ꯄꯤꯗꯨꯅ ꯑꯁꯦꯡꯕ ꯁꯅꯥ ꯂꯩꯕꯥꯛ ꯑꯃ ꯑꯣꯏꯔꯒꯅꯤ꯫ ꯏꯝꯐꯥꯜꯒꯤ ꯁꯤꯇꯤ ꯀꯟꯚꯦꯟꯁꯟ ꯁꯦꯟꯇꯔꯗ ꯁꯒꯣꯜꯁꯦꯟ ꯅꯨꯃꯤꯠꯇ ꯄꯥꯡꯊꯣꯛꯈꯤꯕ Distribution of Benefits to Beneficiaries and Launching of Various Scheme ꯍꯥꯏꯕ ꯔꯤꯂꯤꯐ ꯀꯦꯝꯞꯇ ꯂꯩꯔꯤꯕ ꯑꯃꯗꯤ ꯍꯟꯗꯛꯀꯤ ꯏꯁꯤꯡ ꯏꯆꯥꯎꯅ ꯑꯋꯥꯕ ꯇꯥꯔꯕ ꯃꯤꯑꯣꯏꯁꯤꯡꯗ ꯕꯦꯅꯤꯐꯤꯠꯁꯤꯡ ꯌꯦꯟꯊꯣꯛꯄ ꯑꯃꯗꯤ ꯁꯔꯀꯥꯔꯒꯤ ꯑꯣꯏꯕ ꯑꯅꯧꯕ ꯁ꯭ꯀꯤꯝ ꯀꯌꯥ ꯍꯧꯗꯣꯛꯄꯒꯤ ꯊꯧꯔꯝꯗ ꯋꯥꯐꯝ ꯑꯁꯤ ꯃꯨꯈ꯭ꯌ ꯃꯟꯇ꯭ꯔꯤꯅ ꯐꯣꯡꯗꯣꯛꯈꯤꯕꯅꯤ꯫ ꯃꯍꯥꯛꯅ ꯍꯥꯏ, ꯃꯇꯝ ꯁꯥꯡꯅ ꯑꯋꯥꯕ ꯃꯥꯌꯣꯛꯅꯗꯨꯅ ꯔꯤꯂꯤꯐ ꯀꯦꯝꯞꯇ ꯂꯩꯗꯨꯅ ꯑꯋꯥꯕ ꯈꯥꯡꯂꯤꯕ ꯃꯤꯑꯣꯏꯁꯤꯡꯗ ꯁꯔꯀꯥꯔꯒꯤ ꯃꯥꯏꯀꯩꯗꯒꯤ ꯀꯔꯤ ꯃꯇꯦꯡ ꯄꯥꯡꯕ ꯌꯥꯕꯒꯦ ꯍꯥꯏꯕ ꯋꯥꯐꯝ ꯀꯨꯞꯅ ꯈꯟꯅꯔꯕ ꯃꯇꯨꯡꯗ ꯃꯈꯣꯏꯗ ꯕꯦꯅꯤꯐꯤꯠ ꯌꯦꯟꯊꯣꯛꯄꯒꯤ ꯊꯧꯔꯝ ꯑꯁꯤ ꯄꯥꯡꯊꯣꯛꯄꯅꯤ꯫ ꯃꯍꯥꯛꯅ ꯍꯥꯏ, ꯂꯩꯕꯥꯛ ꯑꯁꯤꯗ ꯍꯧꯖꯤꯛ ꯑꯣꯏꯔꯤꯕ ꯐꯤꯕꯝ ꯑꯁꯤ ꯄꯥꯜꯂꯤꯕ ꯁꯔꯀꯥꯔ ꯑꯁꯤꯅ ꯑꯣꯏꯔꯛꯀꯅꯤ ꯈꯜꯂꯨꯕ ꯊꯧꯗꯣꯛ ꯅꯠꯇꯦ꯫ ꯁꯔꯀꯥꯔ ꯑꯁꯤꯅ ꯂꯩꯕꯥꯛ ꯑꯁꯤꯒꯤ ꯆꯥꯎꯈꯠ ꯊꯧꯔꯥꯡ ꯀꯌꯥ ꯄꯥꯏꯈꯠꯇꯨꯅ ꯆꯥꯎꯈꯠꯄꯒꯤ ꯂꯝꯕꯤꯗ ꯈꯨꯃꯥꯡ ꯆꯥꯎꯁꯤꯟꯅꯕ ꯍꯣꯠꯅꯗꯨꯅ ꯂꯥꯛꯂꯤ꯫ ꯃꯤꯑꯣꯏ ꯂꯥꯈ 4ꯒꯤ ꯃꯊꯛꯇꯅꯤ ꯑꯩꯈꯣꯏꯅ ꯕꯦꯅꯤꯐꯤꯁꯔꯤꯒꯤ ꯁ꯭ꯀꯤꯝꯁꯤꯡꯁꯤꯒꯤ ꯀꯥꯟꯅꯕ ꯂꯨꯄꯥ ꯑꯃꯇ ꯑꯣꯏꯔꯁꯨ ꯐꯪꯍꯟꯖꯒꯗꯧꯔꯤꯁꯦ꯫ ꯅꯦꯆꯔꯦꯜ ꯀꯂꯥꯃꯤꯇꯤꯁ ꯀꯅꯥꯝꯇꯅ ꯀꯔꯤꯅꯣ, ꯀꯔꯤ ꯊꯣꯛꯀꯗꯒꯦ ꯍꯥꯏꯕ ꯈꯪꯗꯦ, ꯍꯥꯏꯔꯝꯗꯦ꯫ ꯁꯤꯃꯤꯂꯔꯂꯤ, ꯍꯟꯗꯛꯀꯤ ꯊꯣꯛꯈꯤꯕ, ꯍꯧꯖꯤꯛ ꯊꯣꯛꯏꯕ ꯊꯧꯗꯣꯛꯁꯤꯁꯨ ꯁꯨꯃꯥꯏꯅ ꯊꯣꯛꯀꯅꯤ ꯍꯥꯏꯕꯁꯤ ꯀꯅꯥꯁꯨ ꯑꯦꯛꯁꯄꯦꯛ ꯇꯧꯔꯝꯗꯦ꯫ ꯑꯗꯨꯅ ꯉꯁꯤ ꯔꯤꯂꯤꯐ ꯀꯦꯝꯞꯇ ꯂꯩꯕꯤꯔꯤꯕꯁꯦ ꯋꯥꯈꯜ ꯄꯤꯛꯊꯕꯤꯒꯅꯨ꯫ ꯑꯩꯈꯣꯏꯁꯨ ꯁꯤꯒꯤ ꯊꯧꯗꯣꯛꯁꯦ ꯊꯣꯛꯂꯛꯀꯅꯤ ꯍꯥꯏꯕꯗꯤ ꯑꯩꯈꯣꯏ ꯈꯪꯕ ꯅꯠꯇꯦ꯫ ꯉꯁꯤ ꯑꯋꯥꯕ ꯈꯥꯡꯕꯤꯔꯤꯕ ꯈꯔꯁꯤꯅ ꯃꯔꯝ ꯑꯣꯏꯔꯀꯥꯟꯗ ꯉꯁꯤꯗꯤ ꯃꯅꯤꯄꯨꯔ ꯄꯨꯝꯕ, ꯅꯣꯔꯠ ꯏꯁ ꯄꯨꯝꯕ, ꯚꯥꯔꯠ ꯄꯨꯝꯕ ꯃꯤꯀꯞ ꯊꯣꯛꯂꯛꯇꯅ ꯉꯁꯤꯗꯤ, ꯑꯣ, ꯏꯂꯤꯒꯦꯜ ꯃꯥꯏꯒ꯭ꯔꯦꯟꯠ, ꯃꯤꯇꯣꯞ ꯍꯥꯏꯕ ꯄꯣꯠ ꯑꯃ ꯃꯃꯥꯡꯗꯒꯤ ꯂꯩꯔꯝꯕ, ꯁꯨꯁꯥꯏꯠ ꯇꯧꯔꯒ ꯁꯤꯔꯐꯥꯎ, ꯁꯦꯜꯐ ꯏꯃꯣꯂꯦꯁꯟ ꯇꯧꯔꯒ ꯁꯤꯔꯐꯥꯎꯗ ꯏꯝꯄꯣꯔꯇꯦꯟꯁ ꯑꯣꯏꯅ ꯂꯧꯕꯤꯔꯝꯗꯕ ꯃꯌꯥꯝꯗꯣ ꯉꯁꯤꯗꯤ ꯁꯦꯔꯤꯌꯁ ꯑꯣꯏꯅ ꯅꯈꯣꯏꯒꯤ ꯃꯄꯥꯟꯗꯒꯤ ꯈꯪꯗꯅ ꯇꯨꯡꯒꯤ ꯃꯤꯔꯣꯜ, ꯉꯁꯤꯒꯤ ꯃꯤꯔꯣꯜ ꯀꯟꯕ ꯉꯝꯒꯗꯧꯔꯦ꯫ ꯑꯗꯨꯅ ꯅꯈꯣꯏꯗꯤ, you are the hero꯫ ꯅꯣꯏ ꯖꯥꯇꯤꯁꯤꯒꯤ ꯅꯣꯏꯗꯤ ꯍꯦꯔꯣꯅꯤ꯫ ꯌꯨꯊ ꯑꯦꯐꯤꯌꯔꯁ ꯑꯃꯁꯨꯡ ꯁ꯭ꯄꯣꯔꯠꯁ ꯃꯟꯇ꯭ꯔꯤ ꯒꯣꯕꯤꯟꯗꯥꯁ ꯀꯣꯟꯊꯧꯖꯝꯅ ꯍꯥꯏꯔꯤ, ꯍꯧꯒꯠꯂꯛꯂꯤꯕ ꯅꯍꯥꯁꯤꯡꯗ ꯃꯔꯩꯕꯥꯛ ꯅꯤꯡꯕꯒꯤ ꯋꯥꯈꯜꯂꯣꯟ ꯅꯣꯡꯃ ꯅꯣꯡꯃꯒꯤ ꯃꯃꯤ ꯁꯥꯝꯊꯔꯛꯂꯤ꯫ ꯍꯧꯒꯠꯂꯛꯂꯤꯕ ꯅꯍꯥꯁꯤꯡ ꯑꯁꯤꯗ ꯃꯃꯥ ꯂꯩꯕꯥꯛ ꯅꯨꯡꯁꯤꯕꯒꯤ ꯋꯥꯈꯜꯂꯣꯟ ꯆꯦꯜꯍꯟꯕꯒꯤ ꯇꯉꯥꯏꯐꯗꯕ ꯂꯩ꯫ ꯃꯅꯤꯄꯨꯔ ꯌꯨꯅꯤꯚꯔꯁꯤꯇꯤꯗ ꯁꯒꯣꯜꯁꯦꯟ ꯅꯨꯃꯤꯠꯇ ꯄꯥꯡꯊꯣꯛꯈꯤꯕ Pride of Manipur, Olympian and National Awardee of Manipur ꯍꯥꯏꯅ ꯃꯤꯡꯊꯣꯟꯕ ꯂꯥꯏꯔꯤꯛ ꯐꯣꯡꯕꯒꯤ ꯊꯧꯔꯝꯗ ꯋꯥꯐꯝ ꯑꯁꯤ ꯁ꯭ꯔꯤ ꯒꯣꯕꯤꯟꯗꯥꯁ ꯀꯣꯟꯊꯧꯖꯝꯅ ꯐꯣꯡꯗꯣꯛꯈꯤꯕꯅꯤ꯫ ꯃꯍꯥꯛꯅ ꯍꯥꯏ, ꯍꯧꯖꯤꯛ ꯂꯩꯔꯤꯕ ꯁ꯭ꯄꯣꯔꯠꯁꯀꯤ ꯏꯟꯐ꯭ꯔꯥꯁ꯭ꯇ꯭ꯔꯛꯆꯔ ꯑꯁꯤ ꯃꯥꯂꯦꯝ ꯊꯥꯛꯇ ꯄꯨꯈꯠꯅꯕ ꯁꯔꯀꯥꯔ ꯑꯁꯤꯅ ꯍꯣꯠꯅꯔꯤ꯫ We were not allowed to name this academy as National Sports Academy. At that time, Mr. Prithviraj Chauhan was looking after the sports department. ꯃꯣꯏꯅ ꯌꯥꯗꯦ꯫ ꯃꯈꯣꯏꯅ ꯈꯜꯂꯦ, "This boy is going to create another burden for the central government, particularly the sports department of the union ministry." ꯑꯗꯣ ꯑꯩꯅ ꯍꯥꯏ, "Do we deserve to name this as a National Sports Academy?" National ꯍꯥꯏꯕ ꯋꯥꯍꯩꯁꯤ ꯄꯜꯍꯟꯅꯤꯡꯗ꯭ꯔꯕꯅꯤ ꯑꯩꯈꯣꯏꯗꯗꯤ, ꯅꯍꯥꯔꯣꯜꯁꯤꯡꯅ꯫ ꯑꯗꯨꯅ ꯉꯁꯤꯗꯤ the feeling of nationalism to the younger generation in Manipur is diminishing day by day. Even they do not know what national anthem is. 24ꯁꯨꯕ national fees farmers ꯗꯦ ꯃꯅꯤꯄꯨꯔꯗꯁꯨ ꯌꯨꯝꯁꯀꯩꯁ ꯅꯨꯃꯤꯠꯇ ꯄꯥꯡꯊꯣꯛꯈꯤ꯫ ꯔꯥꯖ꯭ꯌꯒꯤ ꯐꯤꯁꯔꯤꯖ ꯕꯤꯚꯥꯒꯅ ꯁꯤꯟꯗꯨꯅ ꯂꯝꯐꯦꯜꯄꯥꯠꯇ ꯂꯩꯕ ꯕꯤꯚꯥꯒ ꯑꯁꯤꯒꯤ ꯍꯦꯗ ꯑꯣꯐꯤꯁꯇ ꯄꯥꯡꯊꯣꯛꯈꯤꯕ ꯊꯧꯔꯝ ꯑꯗꯨꯗ ꯁꯔꯨꯛ ꯌꯥꯔꯗꯨꯅ ꯐꯣꯔꯦꯁ RD&PR TAN ꯍꯤꯜꯁꯀꯤ special chief secretary MH ꯈꯥꯟ ꯍꯥꯏ, ꯃꯄꯥꯟꯗꯒꯤ ꯄꯨꯁꯤꯜꯂꯛꯄ ꯉꯥꯁꯤꯡ ꯌꯣꯟꯕꯒꯤ ꯃꯍꯨꯠꯇ ꯂꯝꯗꯝ ꯑꯁꯤꯗ ꯐꯪꯂꯤꯕ ꯉꯥꯅ ꯃꯍꯨꯠ ꯁꯤꯟꯗꯨꯅ ꯔꯥꯖ꯭ꯌ ꯑꯁꯤꯒꯤ ꯁꯦꯟꯃꯤꯠꯂꯣꯟꯗ ꯆꯥꯎꯔꯕ ꯂꯝꯕꯤ ꯑꯃ ꯑꯣꯏꯅꯕ ꯍꯣꯠꯅꯃꯤꯟꯅꯗꯨꯅ ꯂꯝꯗꯝ ꯑꯁꯤꯒꯤ ꯉꯥꯃꯤ ꯈꯨꯗꯤꯡꯃꯛꯇ ꯄꯨꯛꯅꯤꯡ ꯊꯧꯒꯠꯄ ꯇꯉꯥꯏ ꯐꯗꯦ꯫ ꯁꯣ ꯕꯦꯛꯋꯥꯔꯗꯀꯤ ꯐꯣꯔꯋꯥꯔꯗꯀꯤ ꯂꯤꯡꯀꯦꯖꯦꯁ, ꯃꯥꯔꯀꯦꯇꯤꯡꯒꯤ ꯇꯧꯅꯅꯕꯒꯤ ꯐꯦꯁꯤꯂꯤꯇꯦꯁꯟ ꯇꯧꯕꯒꯤ ꯀꯔꯤ ꯀꯔꯤ ꯗꯔꯀꯥꯔ ꯂꯩꯔꯦ, ꯑꯩꯈꯣꯏꯅ ꯑꯗꯨ ꯗꯤꯄꯥꯔꯠꯃꯦꯟ ꯑꯣꯏꯅ ꯑꯗꯨꯝ ꯇꯧꯕ ꯇꯥꯕꯅꯤ꯫ ꯕꯥꯂꯀ꯭ꯔꯤꯁꯅ ꯁꯥꯍꯦꯕꯀꯤ ꯗꯥꯏꯔꯦꯛꯁꯟꯒꯤ ꯃꯇꯨꯡꯗ, ꯃꯥꯒꯤ ꯒꯥꯏꯗꯦꯟꯁꯀꯤ ꯃꯇꯨꯡꯗ ꯍꯧꯖꯤꯛ ꯗꯤꯄꯥꯔꯠꯃꯦꯟꯅ ꯐꯖꯅ ꯄ꯭ꯔꯣꯒ꯭ꯔꯦꯁ ꯇꯧꯕꯅꯤ꯫ ꯑꯗꯨꯒ ꯁꯔꯦꯡ ꯄ꯭ꯔꯣꯖꯦꯛꯁꯨ, I am very sure this will be very unique. ꯑꯗꯨ ꯃꯇꯨꯡꯗ ꯑꯩꯈꯣꯏꯒꯤ ꯄ꯭ꯔꯣꯗꯛꯁꯟꯒꯤ ꯃꯇꯨꯡꯗ ꯃꯄꯥꯟꯗꯁꯨ ꯊꯥꯕ ꯌꯥꯕꯅꯤ꯫ So we have to increase our production. I want to congratulate all the ꯐꯥꯔꯃꯔꯁꯤꯡꯗ ꯑꯁꯤꯗ ꯐꯦꯁꯤꯂꯤꯇꯦꯁꯟ ꯇꯧꯕꯗꯣ, ꯑꯣꯅꯔ ꯇꯧꯕꯗꯣ ꯂꯣꯏꯅꯃꯛ ꯅꯈꯣꯏꯅ ꯄꯥꯏꯅꯤꯌꯔ ꯑꯣꯏꯔꯦ, ꯅꯣꯏꯅ ꯂꯤꯗꯔ ꯑꯣꯏꯔꯦ ꯍꯥꯏꯕ ꯇꯥꯔꯦꯀꯣ꯫ ꯃꯇꯨꯡꯗ ꯅꯈꯣꯏꯅ ꯇ꯭ꯔꯦꯅꯤꯡ ꯑꯣꯐ ꯇ꯭ꯔꯦꯅꯔꯁꯀꯨꯝꯕ, TOTꯒꯨꯝꯕ, ꯑꯇꯩ ꯑꯇꯩ ꯐꯥꯔꯃꯔꯁꯤꯡꯗ ꯀꯔꯝꯍꯥꯏꯅ ꯇꯧꯕ ꯌꯥꯏ ꯒꯥꯏꯗꯦꯟꯁ ꯄꯤꯔꯗꯤ ꯑꯩꯈꯣꯏꯒꯤ ꯄ꯭ꯔꯣꯗꯛꯁꯟꯗꯨ ꯑꯗꯨꯝ ꯍꯦꯟꯒꯠꯂꯛꯀꯅꯤ ꯑꯩꯒꯤ ꯋꯥꯈꯜꯗ꯫ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯗ ꯑꯩꯈꯣꯏꯒꯤ ꯀꯛꯆꯤꯡ ꯄꯥꯎꯃꯤ ꯅꯣꯡꯃꯥꯏꯊꯦꯝ ꯕꯥꯕꯦꯁꯣꯔꯅ ꯀꯛꯆꯤꯡ ꯖꯤꯂꯥꯒꯤ ꯃꯇꯥꯡꯗ ꯄꯤꯕ ꯄꯥꯎꯗ꯫ ꯖꯨꯂꯥꯏ 1ꯗ ꯂꯩꯕꯥꯛ ꯑꯁꯤꯒꯤ ꯑꯅꯧꯕ ꯀ꯭ꯔꯤꯃꯤꯅꯦꯜ ꯂꯣ ꯑꯍꯨꯝ, ꯚꯥꯔꯇꯤꯌꯥ ꯅ꯭ꯌꯥꯌ ꯁꯟꯍꯤꯇ꯭ꯌꯥ, ꯚꯥꯔꯇꯤꯌꯥ ꯅꯥꯒꯔꯤꯛ ꯁꯨꯔꯛꯁꯥ ꯁꯟꯍꯤꯇ꯭ꯌꯥ ꯑꯃꯁꯨꯡ ꯚꯥꯔꯇꯤꯌꯥ ꯁꯛꯁ ꯑꯙꯤꯅꯤꯌꯝ ꯍꯥꯏꯔꯤꯕ ꯂꯣ ꯑꯍꯨꯝ ꯆꯠꯅꯕ ꯍꯧꯗꯣꯛꯄꯒꯤ ꯊꯧꯔꯝ ꯀꯛꯆꯤꯡ ꯖꯤꯂꯥꯒꯤ ꯄꯨꯂꯤꯁ ꯁ꯭ꯇꯦꯁꯟ ꯑꯌꯥꯝꯕꯗ ꯃꯤꯌꯥꯝꯒ ꯂꯣꯏꯅꯅ ꯄꯥꯡꯊꯣꯛꯅꯈꯤ꯫ ꯅꯨꯃꯤꯠ ꯑꯁꯤꯒꯤ ꯑꯌꯨꯛ ꯄꯨꯡ 6 ꯇꯥꯕꯗꯤ ꯀꯛꯆꯤꯡ ꯄꯨꯂꯤꯁ ꯁ꯭ꯇꯦꯁꯟꯅ ꯁꯤꯟꯗꯨꯅ ꯄꯥꯡꯊꯣꯛꯈꯤꯕ ꯀ꯭ꯔꯤꯃꯤꯅꯦꯜ ꯂꯣ ꯑꯍꯨꯝ ꯆꯠꯅꯕ ꯍꯧꯗꯣꯛꯄꯒꯤ ꯊꯧꯔꯝꯗꯨꯗ SP Kakching Thokchom Bikramjit, Additional SP Law and Order Kakching Athokpam Romendro, SDPO Kakching Akoijam Premjit, ꯀꯛꯆꯤꯡ ꯄꯨꯂꯤꯁꯀꯤ OC T Rameshwar, Kakching Bazar Welfare Association, All Kakching Clubs Coordinating Committee, ꯀꯛꯆꯤꯡ ꯀꯩꯊꯦꯜ ꯑꯄꯨꯟꯕ ꯏꯃꯥ ꯂꯨꯞ, ꯀꯛꯆꯤꯡ ꯑꯄꯨꯟꯕ ꯅꯨꯄꯤ ꯂꯨꯞꯀꯤ ꯃꯤꯍꯨꯠꯁꯤꯡ, ꯄꯨꯂꯤꯁ ꯄꯥꯔꯁꯅꯦꯜꯁꯤꯡ ꯑꯃꯗꯤ ꯑꯇꯩ ꯃꯤꯑꯣꯏ ꯀꯌꯥꯁꯨ ꯁꯔꯨꯛ ꯌꯥꯈꯤ꯫ ꯀ꯭ꯔꯤꯃꯤꯅꯦꯜ ꯂꯣ ꯑꯍꯨꯝ ꯆꯠꯅꯕꯒꯤ ꯍꯧꯗꯣꯛꯄꯒꯤ ꯊꯧꯔꯝꯗꯨꯗ SP ꯀꯛꯆꯤꯡ ꯊꯣꯛꯆꯣꯝ ꯕꯤꯀ꯭ꯔꯝꯖꯤꯠꯅ ꯑꯁꯨꯝꯅ ꯍꯥꯏ꯫ ꯍꯨꯔꯥꯟꯕꯗ ꯄꯅꯤꯁꯃꯦꯟ ꯄꯤꯗꯣꯏꯁꯦ ꯀꯩꯒꯤꯅꯣ? ꯍꯨꯔꯥꯟꯕꯁꯤ ꯌꯥꯗꯦ ꯍꯥꯏꯕꯁꯤ ꯂꯣꯗ ꯏꯔꯝꯃꯦ꯫ ꯑꯗꯨꯒꯤ ꯃꯇꯨꯡ ꯍꯨꯔꯥꯟꯕꯗꯨ ꯌꯥꯗꯦ ꯍꯥꯏꯕꯅꯤꯅ ꯍꯨꯔꯥꯟꯕ ꯊꯕꯛ ꯇꯧꯔꯝꯕ ꯃꯤꯗꯨ ꯐꯥꯔꯒ ꯄꯅꯤꯁꯃꯦꯟ ꯄꯤꯗꯣꯏꯅꯦꯕ꯫ ꯑꯗꯨꯒ ꯆꯞ ꯃꯥꯟꯅꯩ, ꯍꯧꯖꯤꯛꯇꯤ ꯂꯣꯗ ꯚꯤꯛꯇꯤꯝꯗꯨꯗ ꯏꯟꯐꯣꯔꯃꯦꯁꯟ ꯄꯤꯒꯗꯧꯕꯅꯤ ꯍꯥꯏꯕꯁꯤ ꯂꯩꯈ꯭ꯔꯕꯅꯤꯅ, ꯀꯔꯤꯒꯨꯝꯕ ꯃꯥꯅ ꯋꯤꯜꯐꯨꯜꯂꯤ ꯃꯗꯨꯗ ꯄꯤꯔꯝꯗꯕ ꯊꯣꯛꯑꯕ, ꯑꯗꯨ ꯑꯣꯏꯔꯒꯗꯤ ꯂꯣꯒꯤ due process of law against the officer ꯑꯗꯨꯝ ꯂꯥꯛꯀꯅꯤ꯫ ꯑꯦꯛꯇꯨꯒꯤ ꯃꯇꯨꯡ ꯏꯟꯅ ꯌꯥꯝꯅ ꯈꯤꯇꯪ ꯁꯣꯏꯕꯒꯤ ꯈꯣꯠꯄꯒꯤ ꯂꯩꯔꯝꯃꯒꯗꯤ ꯁꯝ ꯋꯥꯔꯅꯤꯡ ꯅꯠꯇ꯭ꯔꯒ ꯁꯣꯏꯔꯒꯗꯤ ꯍꯦꯟꯅ ꯑꯆꯧꯕ ꯊꯕꯛ ꯀꯣꯛ ꯇꯠꯄ, ꯖꯦꯜ ꯆꯪꯕ ꯂꯣꯏ ꯌꯥꯔꯛꯀꯗꯣꯏꯅꯤ꯫ ꯃꯥꯏ ꯃꯥꯒꯤ ꯂꯦꯚꯦꯜꯗꯨꯒꯤ ꯃꯇꯨꯡ ꯏꯟꯅ ꯏꯟꯀ꯭ꯋꯥꯏꯔꯤ ꯇꯧꯔꯒ ꯂꯣ ꯑꯣꯏꯅ ꯏꯔ ꯂꯩꯈ꯭ꯔꯕꯅꯤꯅ ꯃꯗꯨꯒꯤ ꯑꯦꯒꯦꯟꯁꯇꯗꯤ ꯀꯅꯥꯝꯇꯅ ꯆꯠꯄ ꯉꯝꯃꯔꯣꯏꯕ, ꯑꯦꯅꯤ ꯑꯣꯐꯤꯁꯔꯅ ꯆꯠꯄ ꯉꯝꯃꯔꯣꯏꯕ, ꯂꯣꯗꯨ ꯚꯥꯏꯑꯣꯂꯦꯠ ꯇꯧꯕ ꯌꯥꯔꯔꯣꯏꯕ꯫ ꯖꯨꯂꯥꯏ 3ꯗ 75ꯁꯨꯕ ꯕꯟ ꯃꯍꯣꯠꯁꯕꯀ ꯃꯔꯤ ꯂꯩꯅꯅ ꯊꯧꯕꯥꯜ ꯐꯣꯔꯦꯁ ꯗꯤꯕꯤꯖꯟꯒꯤ ꯃꯈꯥꯗ ꯀꯛꯆꯤꯡ ꯔꯦꯟꯖꯅ ꯁꯤꯟꯗꯨꯅ ꯋꯥꯏꯈꯣꯡ ꯄꯣꯝꯊꯥꯄꯣꯛꯄꯤ ꯃꯅꯥꯛꯇ ꯂꯩꯕ ꯍꯌꯦꯜ ꯄꯣꯛꯄꯤ ꯆꯤꯡꯁꯥꯡ ꯑꯃꯗꯤ ꯋꯥꯏꯈꯣꯡ ꯍꯥꯏ ꯁ꯭ꯀꯨꯜ ꯒ꯭ꯔꯥꯎꯟꯗ ꯎ ꯊꯥꯕꯒꯤ ꯊꯧꯔꯝ ꯑꯃ ꯄꯥꯡꯊꯣꯛꯈꯤ꯫ ꯎ ꯊꯥꯕꯒꯤ ꯊꯧꯔꯝꯗꯨꯗ DFO Thoubal, range officer ꯀꯛꯆꯤꯡ, ꯕꯤꯠ ꯑꯣꯐꯤꯁꯔ ꯋꯥꯏꯈꯣꯡ, CM's green ꯃꯅꯤꯄꯨꯔꯒꯤ ꯐꯣꯔꯃꯔ ꯕ꯭ꯔꯥꯟ ꯑꯦꯝꯕꯥꯁꯦꯗꯔ, JFMC ꯋꯥꯏꯈꯣꯡ ꯂꯥꯏꯃꯅꯥꯏ, ꯀ꯭ꯂꯕꯁ ꯃꯩꯔꯥ ꯄꯥꯏꯕꯤꯅꯆꯤꯡꯕ ꯁꯔꯨꯛ ꯌꯥꯈꯤ꯫ ꯖꯨꯂꯥꯏ 6ꯇ ꯅꯦꯁꯅꯦꯜ ꯁ꯭ꯀꯤꯜ ꯗꯤꯕꯂꯞꯃꯦꯟ ꯀꯣꯔꯄꯣꯔꯦꯁꯟꯅ ꯁꯤꯟꯗꯨꯅ Awareness cum Interaction Program with NSDC International Official on Excellent Job Opportunities in Hotel Management cum Hospitality Sector and Health Care Sector in Japan ꯍꯥꯏꯕ ꯑꯦꯋꯥꯔꯅꯦꯁ ꯄ꯭ꯔꯣꯒ꯭ꯔꯥꯝ ꯑꯃ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯒꯤ ꯑꯣꯗꯤꯇꯣꯔꯤꯌꯝꯗ ꯄꯥꯡꯊꯣꯛꯈꯤ꯫ ꯊꯧꯔꯝ ꯑꯗꯨꯗ National Skill Development Corporation, Government of Indiaꯒꯤ manager mister ꯁꯅꯤ ꯀꯨꯃꯥꯔꯅ ꯑꯁꯨꯝꯅ ꯍꯥꯏ꯫ तो बच्चा जो है 5 साल तक जापान में रह सकता है इस वीजा के अंदर, और after 5 year, if they wants to call their parents, their family, then candidate will be eligible. 5 साल तक अपना फैमिली को वहाँ पे नहीं बुला सकता, लेकिन बच्चा वहाँ से, जापान से इंडिया आ सकता है। लेकिन after 5 year they can call their parents, they can call their family member, even if candidates are married, they can call their husband or wife also after 5 year. Even if they wants to apply for the permanent residency, permanent residency नागरिकता अगर जापान की चाहते हैं, तो 5 साल के बाद वो भी अप्लाई कर सकते हैं जापान के लिए। ꯖꯨꯂꯥꯏ 8ꯗ ꯇꯌꯥꯏꯃ ꯆꯦꯔꯤꯇꯦꯕꯜ ꯇ꯭ꯔꯁ ꯀꯛꯆꯤꯡꯒꯤ 13ꯂꯛ ꯁꯨꯕ Foundation Day Celebration and Charity Presentation ꯊꯧꯔꯝ ꯔꯤꯄ꯭ꯔꯖꯦꯟꯇꯦꯇꯤꯚꯁ ꯑꯣꯐ ꯂꯣꯏ ꯀꯛꯆꯤꯡꯒꯤ ꯑꯣꯗꯤꯇꯣꯔꯤꯌꯝꯗ ꯄꯥꯡꯊꯣꯛꯈꯤ꯫ ꯖꯨꯂꯥꯏ 9ꯗ ꯅꯦꯁꯅꯦꯜ ꯁ꯭ꯇꯨꯗꯦꯟꯠꯁ ꯗꯦ ꯅꯨꯃꯤꯠ ꯑꯁꯤꯗ ꯑꯈꯤꯜ ꯚꯥꯔꯇꯤꯌ ꯕꯤꯗ꯭ꯌꯥꯔꯊꯤ ꯄꯔꯤꯁꯗ, ABP, ꯀꯛꯆꯤꯡ ꯌꯨꯅꯤꯠ ꯑꯃꯁꯨꯡ ꯂꯩꯁꯥꯡꯊꯦꯝ ꯑꯃꯨ ꯃꯦꯔꯤꯇꯣꯔꯤꯌꯁ ꯁ꯭ꯇꯨꯗꯦꯟꯠ ꯑꯦꯋꯥꯔꯗ ꯄꯤꯕꯒꯤ ꯊꯧꯔꯝ ꯑꯃ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯒꯤ ꯑꯣꯗꯤꯇꯣꯔꯤꯌꯝꯗ ꯄꯥꯡꯊꯣꯛꯈꯤ꯫ ꯑꯍꯥꯟꯕ ꯂꯩꯁꯥꯡꯊꯦꯝ ꯑꯃꯨ ꯃꯦꯔꯤꯇꯣꯔꯤꯌꯁ ꯁ꯭ꯇꯨꯗꯦꯟꯠ ꯑꯦꯋꯥꯔꯗ ꯌꯦꯟꯊꯣꯛꯄꯒꯤ ꯊꯧꯔꯝꯗ ꯆꯤꯐ ꯒꯦꯁ ꯑꯣꯏꯈꯤꯕ ꯁ꯭ꯔꯤ ꯅꯥꯎꯔꯦꯝ ꯅꯕꯆꯟꯗ꯭ꯔ ꯁꯤꯡ, Director, Bhubon Technical and Skill Developmentꯅ ꯑꯁꯨꯝꯅ ꯍꯥꯏ꯫ ꯄꯦꯔꯦꯟꯠꯁꯤꯡꯁꯨ ꯑꯉꯥꯡꯁꯤꯡꯗꯨꯅ ꯆꯍꯤ 18, 20 ꯁꯨꯔꯛꯄ ꯃꯇꯝꯗ ꯃꯥꯒꯤ ꯇꯦꯛꯅꯤꯀꯦꯜ ꯂꯥꯏꯟꯗꯨ ꯂꯥꯏꯔꯤꯛ ꯇꯝ ꯇꯝꯅ ꯇꯝꯕ ꯌꯥꯏꯑꯕ, ꯀꯅꯥꯅ ꯌꯥꯗꯦ ꯍꯥꯏꯔꯤꯃꯣ? On the other hand, proof ꯑꯃ ꯄꯤꯒꯦꯕ꯫ ꯁꯤ ꯑꯩꯒꯤ ꯋꯥ ꯅꯠꯇꯦꯀꯣ꯫ ꯍꯧꯖꯤꯛ ꯐꯥꯎꯗ near about 2700 youths I have already given the job. Each and every student ꯂꯩꯁꯦ, 10ꯕꯨ ꯄꯥꯁ ꯇꯧꯔꯕ, 8ꯕꯨ ꯄꯥꯁ ꯇꯧꯔꯕ, 5ꯕꯨ ꯄꯥꯁ ꯇꯧꯔꯕ, each and everybody can come. ꯇꯝꯕꯤꯌꯨ꯫ ꯑꯩꯒꯤ ꯋꯥ ꯅꯠꯇꯦꯕ, ꯁ꯭ꯀꯤꯜ ꯇꯝꯕ ꯌꯥꯏ꯫ ꯁꯦ, ꯄ꯭ꯂꯝꯕꯔ ꯇꯝꯕ ꯌꯥꯏ, ꯀ꯭ꯂꯥꯁ 5 ꯂꯣꯏꯔꯒ ꯑꯉꯥꯡ ꯃꯆꯥ꯫ ꯕꯠ ꯃꯥ ꯊꯕꯛ ꯇꯧꯕꯒꯤ ꯏꯟꯗꯤꯌꯥ ꯂꯦꯕꯔ ꯑꯦꯛꯀꯤ ꯃꯇꯨꯡ ꯏꯟꯅꯗꯤ 18 ꯏꯌꯥꯔꯒꯤ ꯃꯇꯨꯡ ꯇꯧꯒꯗꯕꯅꯦ꯫ ꯑꯩꯈꯣꯏ ꯈꯪꯉꯦꯕ ꯂꯣꯏꯅ, ꯃꯌꯥꯝꯁꯨ ꯈꯪꯉꯦꯕ꯫ ꯆꯍꯤ ꯑꯃꯁꯦ ꯊꯥ 12ꯗ ꯊꯥ 2ꯈꯛ ꯀꯥꯏꯊꯣꯛꯑ ꯇꯝꯕ ꯌꯥꯏ꯫ ꯉꯁꯤ ꯖꯨꯂꯥꯏ ꯇꯥꯡ 13 ꯑꯁꯤꯗ ꯗꯤꯁꯇ꯭ꯔꯤꯛ ꯂꯦꯚꯦꯜ ꯄꯤꯔꯥꯅꯥ ꯎꯠꯁꯕ ꯖꯋꯥꯍꯔ ꯅꯕꯣꯗꯌ ꯕꯤꯗ꯭ꯌꯥꯂꯌ ꯎꯃꯥꯊꯦꯜ ꯀꯛꯆꯤꯡꯗ ꯄꯥꯡꯊꯣꯛꯈꯤ꯫ ꯗꯤꯁꯇ꯭ꯔꯤꯛ ꯂꯦꯚꯦꯜ ꯄꯤꯔꯥꯅꯥ ꯎꯠꯁꯕ ꯑꯁꯤꯗ ꯗꯤꯁꯇ꯭ꯔꯤꯛ ꯑꯁꯤꯒꯤ ꯃꯅꯨꯡꯗ ꯂꯩꯕ ꯁ꯭ꯀꯨꯜ 23ꯒꯤ ꯃꯍꯩꯔꯣꯏ 49ꯅ ꯁꯔꯨꯛ ꯌꯥꯗꯨꯅ ꯖꯒꯣꯏ, ꯏꯁꯩ ꯁꯛꯄ, ꯑꯦꯁꯦ ꯔꯥꯏꯇꯤꯡ ꯑꯃꯗꯤ ꯄꯦꯟꯇꯤꯡ ꯀꯝꯄꯤꯇꯤꯁꯟꯆꯤꯡꯕꯗ ꯑꯊꯣꯏ ꯑꯍꯦꯟ ꯇꯥꯟꯅꯈꯤ꯫ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯒꯤꯗꯃꯛ ꯀꯛꯆꯤꯡꯗꯒꯤ ꯅꯣꯡꯃꯥꯏꯊꯦꯝ ꯚꯥꯕꯦꯁꯣꯔ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯑꯏꯕ ꯑꯃꯁꯨꯡ ꯄꯨꯊꯣꯛꯄ ꯊꯣꯛꯆꯣꯝ ꯖꯣꯒꯦꯟꯗ꯭ꯔꯖꯤꯠ, ꯂꯤꯖꯈꯤꯕ ꯃꯥꯏꯕꯝ ꯗꯤꯖꯃꯅꯤ꯫